الحمد لله رب العالمين، والصلاة والسلام على سيد الأنبياء والمرسلين، صلى الله عليه وعلى آله وأصحابه أجمعين. أما بعد، فأعوذ بالله من الشيطان الرجيم. بسم الله الرحمن الرحيم. الحمد لله رب العالمين، الرحمن الرحيم، مالك يوم الدين. صدق الله العظيم. ꯃꯨꯍꯇꯔꯝ ꯍꯖꯔꯥꯠ, ꯃꯃꯥꯡꯗ ꯑꯩꯈꯣꯏꯅ ꯈꯪꯈꯤꯕ الحمد لله رب العالمين، الرحمن الرحيمꯒꯤ ꯃꯇꯥꯡꯗ ꯍꯥꯏꯔꯤꯕ ꯑꯥꯌꯥꯠ ꯑꯅꯤ ꯑꯁꯤꯒꯤ ꯃꯇꯥꯡꯗ ꯑꯩꯈꯣꯏꯅ ꯍꯥꯏꯐꯦꯠ ꯁꯟꯗꯣꯛꯅ ꯈꯪꯈ꯭ꯔꯦ꯫ ꯑꯜꯍꯝꯗꯨꯅ ꯀꯔꯤ ꯍꯥꯏꯅꯤꯡꯂꯤꯕꯅꯣ, ꯑꯔꯔꯍꯃꯥꯅꯤꯔ ꯔꯍꯤꯝꯅ ꯀꯔꯤ ꯍꯥꯏꯅꯤꯡꯂꯤꯕꯅꯣ ꯍꯥꯏꯕ ꯑꯁꯤꯒꯤ ꯃꯇꯥꯡꯗ ꯁꯟꯗꯣꯛꯅ ꯑꯩꯈꯣꯏꯅ ꯈꯪꯈ꯭ꯔꯦ꯫ ꯃꯗꯨ ꯀꯅꯥ ꯀꯅꯥꯒꯨꯝꯕ ꯇꯥꯍꯧꯗꯕ, ꯊꯦꯡꯅꯗ꯭ꯔꯤꯕ ꯃꯤꯑꯣꯏꯁꯤꯡꯅꯁꯨ ꯍꯥꯏꯔꯤꯕ ꯑꯜꯍꯝꯗꯨꯒꯤ ꯑꯃꯗꯤ ꯑꯔꯔꯍꯃꯥꯅꯤꯔ ꯔꯍꯤꯝꯒꯤ ꯇꯐꯁꯤꯔ ꯑꯁꯤ ꯈꯪꯅꯤꯡꯕꯁꯤꯡꯅ ꯃꯈꯥꯗ ꯗꯤꯁꯀ꯭ꯔꯤꯞꯁꯟꯗ ꯃꯗꯨꯒꯤ ꯂꯤꯡꯛ ꯄꯤꯖꯔꯛꯈ꯭ꯔꯕꯅꯤ꯫ ꯃꯗꯨꯗ ꯆꯪꯂꯒ ꯑꯗꯨꯝ ꯇꯥꯕ ꯃꯇꯝꯗ ꯏꯟꯁꯥꯜꯂꯥꯍ ꯀꯥꯟꯅꯕ ꯐꯪꯒꯅꯤ, ꯈꯪꯒꯅꯤ꯫ ꯁꯝꯂꯞꯅ ꯍꯥꯏꯔꯕꯗ, الحمد لله رب العالمين ꯍꯥꯏꯕꯗꯤ ꯑꯜꯂꯥꯍ ꯇꯥꯂꯥꯒꯤ ꯃꯇꯤꯛ ꯃꯒꯨꯟꯕꯨ ꯊꯥꯒꯠꯄꯅꯤ꯫ ꯊꯥꯒꯠꯆꯔꯤꯕ ꯈꯨꯗꯤꯡꯃꯛ ꯑꯁꯤ ꯑꯜꯂꯥꯍ ꯈꯛꯀꯤꯅꯤ, ꯖꯣ ꯄꯨꯔꯦ ꯀꯥꯏꯅꯥꯠ ꯃꯁꯥ ꯄꯨꯝꯅꯃꯛ ꯑꯁꯤꯕꯨ ꯌꯣꯛꯄꯤ ꯊꯥꯛꯄꯤꯔꯤꯕ ꯃꯄꯨ ꯃꯍꯥꯛ ꯈꯛꯀꯤꯅꯤ꯫ ꯑꯔꯔꯍꯃꯥꯅꯤꯔ ꯔꯍꯤꯝ, ꯑꯔꯔꯍꯃꯥꯅꯤꯔ ꯔꯍꯤꯝꯒꯤ ꯃꯇꯥꯡꯗ ꯌꯥꯝꯅ ꯁꯟꯗꯣꯛꯅ ꯍꯥꯏꯈ꯭ꯔꯦ꯫ ꯔꯍꯃꯥꯟꯁꯤꯅ ꯗꯨꯅꯤꯌꯥꯗ ꯂꯩꯔꯤꯕ ꯃꯤꯄꯨꯝ ꯈꯨꯗꯤꯡꯃꯛꯀꯤꯅꯤ, ꯑꯗꯨꯒ ꯑꯔꯔꯍꯤꯝ ꯍꯥꯏꯔꯤꯁꯤꯅ ꯑꯥꯈꯤꯔꯠꯀꯤꯅꯤ꯫ ꯔꯍꯃꯥꯟꯒꯤ ꯁꯤꯐꯠ ꯄꯥꯛ ꯁꯜꯂꯤ, ꯔꯍꯤꯝꯒꯤ ꯁꯤꯐꯠꯅ ꯌꯥꯝꯅ ꯈꯥꯁ ꯑꯣꯏ, ꯇꯧꯕꯇꯕꯨ ꯃꯄꯨꯡ ꯐꯥꯏ꯫ ꯔꯍꯃꯥꯟꯒꯤ ꯁꯤꯐꯠ ꯄꯥꯛ ꯁꯜꯂꯕꯁꯨ ꯃꯄꯨꯡ ꯐꯥꯗꯦ ꯍꯥꯏꯕꯅꯆꯤꯡꯕ ꯃꯁꯤꯒꯤ ꯌꯥꯝꯅ ꯁꯟꯗꯣꯛꯄ ꯋꯥꯐꯝ ꯑꯩꯈꯣꯏꯅ ꯃꯃꯥꯡꯗ ꯊꯝꯖꯈ꯭ꯔꯦ꯫ ꯃꯈꯥ ꯇꯥꯕ ꯉꯁꯤ ꯑꯩꯈꯣꯏꯅ ꯈꯪꯒꯗꯧꯔꯤꯕ ꯑꯁꯤꯗꯤ مالك يوم الدين ꯍꯥꯏꯔꯤꯕ ꯑꯥꯌꯥꯠ ꯑꯁꯤꯒꯤ ꯃꯇꯥꯡꯗꯅꯤ꯫ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯅ ꯀꯨꯔꯥꯟ ꯀꯔꯤꯝꯒꯤ ꯑꯍꯥꯟꯕ ꯁꯨꯔꯠ ꯑꯣꯏꯅ ꯂꯩꯔꯤꯕ ꯑꯜꯍꯝꯗꯨ ꯑꯁꯤꯒꯤ ꯑꯍꯥꯟꯕ ꯑꯥꯌꯥꯠ ꯑꯍꯨꯝ ꯑꯁꯤꯗ ꯑꯩꯈꯣꯏꯗ ꯌꯥꯝꯅ ꯐꯖꯕ ꯄꯔꯥ ꯑꯃ ꯇꯝꯕꯤꯔꯤ꯫ ꯃꯗꯨꯗꯤ ꯀꯔꯤꯅꯣ ꯍꯥꯏꯕ ꯃꯇꯝꯗ, ꯑꯍꯥꯟꯕꯒꯤ ꯑꯥꯌꯥꯠ ꯑꯍꯨꯝ ꯑꯁꯤꯗ ꯑꯩꯈꯣꯏ ꯃꯨꯁꯜꯃꯥꯟꯁꯤꯡꯒꯤ ꯃꯔꯨ ꯑꯣꯏꯕ ꯑꯀꯥꯏꯗꯀꯤ ꯑꯀꯤꯗꯥ ꯑꯣꯏꯕ ꯊꯥꯖꯔꯤꯕ ꯄꯣꯠꯂꯝ ꯑꯍꯨꯝ ꯑꯜꯂꯥꯍꯅ ꯑꯥꯌꯥꯠ ꯑꯍꯨꯝ ꯑꯁꯤꯗ ꯕꯌꯥꯟ ꯇꯧꯕꯤꯈ꯭ꯔꯦꯕ꯫ ꯃꯗꯨꯗꯤ ꯑꯍꯥꯟꯕꯗ ꯑꯜꯂꯥꯍ ꯑꯃꯈꯛꯇꯅꯤ ꯍꯥꯏꯕ ꯑꯁꯤ ꯑꯩꯈꯣꯏꯒꯤ ꯃꯣꯃꯤꯟ ꯃꯨꯁꯜꯃꯥꯟꯁꯤꯡꯒꯤ ꯊꯥꯖꯕ ꯑꯃꯅꯤ꯫ ꯃꯁꯤꯗ ꯀꯅꯥꯒꯨꯝꯕꯅ ꯊꯥꯖꯗꯕ ꯇꯥꯔꯕꯗꯤ ꯃꯍꯥꯛ ꯃꯣꯃꯤꯟ ꯃꯨꯁꯜꯃꯥꯟ ꯑꯣꯏꯗ꯭ꯔꯦ꯫ ꯑꯅꯤꯁꯨꯕꯅ, ꯑꯜꯂꯥꯍ ꯇꯕꯥꯔꯛ ꯋ ꯇꯥꯂꯥꯅ ꯖꯤꯇꯅꯦ ꯚꯤ ꯊꯥꯔꯛꯂꯤꯕ ꯅꯕꯤꯁꯤꯡ ꯑꯁꯤ ꯑꯜꯂꯥꯍꯒꯤ ꯃꯥꯏꯀꯩꯗꯒꯤꯅꯤ ꯍꯥꯏꯕ ꯑꯁꯤ, ꯃꯁꯤꯁꯨ ꯑꯩꯈꯣꯏꯒꯤ ꯊꯥꯖꯕꯅꯤ꯫ ꯃꯁꯤꯗ ꯀꯅꯥꯒꯨꯝꯕꯅ ꯊꯥꯖꯗ꯭ꯔꯦ, ꯃꯍꯥꯛ ꯃꯨꯁꯜꯃꯥꯟ ꯑꯣꯏꯗ꯭ꯔꯦ꯫ ꯑꯍꯨꯝꯁꯨꯕꯗ, ꯑꯩꯈꯣꯏ ꯁꯤꯔꯕ ꯃꯇꯨꯡꯗ ꯑꯃꯨꯛꯇꯪ ꯍꯧꯒꯠꯂꯨꯒꯅꯤ ꯍꯥꯏꯕ ꯑꯁꯤꯁꯨ ꯍꯔ ꯃꯣꯃꯤꯟ ꯃꯨꯁꯜꯃꯥꯟ ꯈꯨꯗꯤꯡꯃꯛꯀꯤ ꯑꯀꯤꯗꯥꯅꯤ, ꯊꯥꯖꯕꯅꯤ꯫ ꯀꯅꯥꯒꯨꯝꯕꯅ ꯃꯁꯤꯗ ꯊꯥꯖꯗꯕ ꯇꯥꯔꯒꯗꯤ ꯃꯍꯥꯛ ꯃꯣꯃꯤꯟ ꯃꯨꯁꯜꯃꯥꯟ ꯑꯣꯏꯗ꯭ꯔꯦ꯫ ꯍꯥꯏꯕꯗꯤ ꯃꯨꯁꯜꯃꯥꯟ ꯑꯃ ꯑꯣꯏꯅꯤꯡꯉꯥꯏꯒꯤꯗꯃꯛꯇ ꯊꯥꯖꯗꯕ ꯌꯥꯗ꯭ꯔꯕ ꯑꯗꯨꯒꯨꯝꯕ ꯑꯀꯥꯏꯗꯀꯤ ꯑꯍꯨꯝ ꯑꯗꯨ ꯑꯜꯂꯥꯍ ꯇꯥꯂꯥꯅ ꯃꯐꯝ ꯑꯁꯤꯗ ꯑꯍꯥꯟꯕ ꯑꯥꯌꯥꯠ ꯑꯍꯨꯝꯁꯤꯗ ꯕꯌꯥꯟ ꯇꯧꯕꯤꯈ꯭ꯔꯦꯕ꯫ ꯃꯁꯤꯒꯤ ꯁꯝꯂꯞꯅ ꯍꯥꯏꯔꯕꯗ, ꯑꯜꯂꯥꯍꯅ ꯑꯍꯥꯟꯕꯗ "ꯑꯜꯍꯝꯗꯨꯂꯤꯜꯂꯥꯍꯤ ꯔꯕꯤꯜ ꯑꯥꯂꯃꯤꯟ" ꯍꯥꯏꯔꯤꯕ ꯑꯥꯌꯥꯠ ꯑꯁꯤ ꯄꯨꯔꯛꯑꯒ, ꯑꯜꯂꯥꯍ ꯑꯃꯈꯛꯇꯅꯤ ꯑꯃꯗꯤ ꯀꯥꯏꯅꯥꯠ ꯃꯁꯥ ꯄꯨꯝꯅꯃꯛꯇ ꯂꯩꯈ꯭ꯔꯤꯕ ꯖꯤꯕ ꯄꯥꯟꯕ ꯑꯣꯏꯔꯣ, ꯖꯤꯕ ꯄꯥꯟꯗꯕ ꯑꯣꯏꯔꯣ, ꯑꯩꯈꯣꯏꯒꯤ ꯂꯩꯔꯤꯕ ꯄ꯭ꯔꯤꯊꯤꯕꯤ, ꯑꯩꯈꯣꯏꯅ ꯂꯩꯔꯤꯕ ꯋꯥꯔꯜꯁꯤ, ꯁꯤꯒꯤ ꯑꯇꯣꯞꯄꯗꯁꯨ ꯂꯩꯈ꯭ꯔꯤꯕ ꯖꯤꯇꯅꯦ ꯚꯤ ꯄ꯭ꯂꯥꯅꯦꯠ, ꯃꯁꯤꯡ ꯊꯤꯉꯝꯗꯕ ꯂꯩꯈ꯭ꯔꯕ ꯄ꯭ꯂꯥꯅꯦꯠꯁꯤꯡ, ꯄꯨꯔꯥ ꯌꯨꯅꯤꯚꯔꯁꯇ ꯂꯩꯔꯤꯕ ꯈꯨꯗꯤꯡꯃꯛ ꯑꯁꯤꯒꯤ ꯅꯤꯖꯥꯝꯁꯦ ꯂꯣꯏꯅꯃꯛ ꯑꯜꯂꯥꯍ ꯇꯕꯥꯔꯛ ꯋ ꯇꯥꯂꯥꯅ ꯆꯂꯥꯏꯔꯤꯕꯅꯤ ꯍꯥꯏꯕ ꯑꯁꯦ, ꯃꯁꯤꯁꯦ ꯑꯜꯂꯥꯍꯅ ꯁꯤꯒꯤ ꯑꯥꯌꯥꯠꯁꯤꯗ ꯁꯟꯗꯣꯛꯅ ꯍꯥꯏꯈ꯭ꯔꯦꯕ꯫ ꯇꯦꯟꯕ ꯑꯥꯌꯥꯠꯅꯤ, ꯇꯧꯕꯇꯕꯨ ꯌꯥꯝꯅ ꯒꯦꯍꯔꯥꯏ ꯑꯣꯏꯕ ꯑꯥꯌꯥꯠꯅꯤ꯫ ꯃꯁꯤꯗ ꯑꯜꯂꯥꯍ ꯑꯃꯈꯛꯇꯅꯤ, ꯑꯅꯤꯁꯨꯕ ꯀꯅꯥ ꯑꯃ ꯐꯥꯎꯕ ꯂꯩꯇꯦ ꯍꯥꯏꯕ ꯑꯁꯦ ꯑꯜꯂꯥꯍꯅ ꯃꯁꯤꯗ ꯄꯟꯕꯤꯈ꯭ꯔꯦ꯫ ꯑꯅꯤꯁꯨꯕ ꯑꯥꯌꯥꯠ ꯑꯔ-ꯔꯍꯃꯥꯅꯤꯔ ꯔꯍꯤꯝ, ꯃꯁꯤꯗ ꯔꯤꯁꯥꯂꯠꯀꯤ ꯑꯜꯂꯥꯍꯅ ꯕꯌꯥꯟ ꯇꯧꯔꯤꯕꯅꯦꯕ꯫ ꯔꯤꯁꯥꯂꯠꯀꯤ ꯕꯌꯥꯟ ꯀꯔꯝꯅ ꯇꯧꯔꯤ ꯍꯥꯏꯕ ꯃꯇꯝꯗ, ꯅꯨꯡꯁꯤꯖꯔꯕ ꯍꯖꯔꯥꯠꯁꯤꯡ, ꯑꯜꯂꯥꯍ ꯇꯥꯂꯥꯅ ꯖꯣ ꯑꯩꯈꯣꯏ ꯏꯟꯁꯥꯟ ꯃꯤꯑꯣꯏꯕꯗ ꯄꯤꯔꯛꯂꯤꯕ ꯄꯣꯠ ꯈꯨꯗꯤꯡꯃꯛ ꯑꯁꯦ, ꯃꯁꯤꯒꯤ ꯂꯣꯏꯅꯃꯛ ꯂꯤꯃꯤꯇꯦꯠ ꯅꯥꯏꯌꯦꯕ, ꯍꯥꯏꯕꯗꯤ ꯂꯣꯏꯕ ꯅꯥꯏꯌꯦꯕ꯫ ꯖꯦꯁꯦ ꯑꯩꯈꯣꯏꯗ ꯑꯜꯂꯥꯍ ꯇꯥꯂꯥꯅ ꯑꯀꯜ, ꯈꯟꯊꯕꯒꯤ ꯁꯛꯇꯤ ꯄꯤꯔꯤꯑꯕ꯫ ꯇꯧꯕꯇꯕꯨ ꯈꯟꯊꯕꯒꯤ ꯁꯛꯇꯤꯁꯦ, ꯃꯁꯤꯁꯤꯅ ꯑꯩꯈꯣꯏ ꯂꯣꯏꯅꯃꯛ ꯍꯦꯛꯇ ꯑꯩꯈꯣꯏ ꯒ꯭ꯌꯥꯟ ꯇꯥꯒꯅꯤ ꯍꯥꯏꯕꯗꯤ ꯂꯩꯇꯦꯕ꯫ ꯑꯩꯈꯣꯏꯒꯤ ꯑꯀꯜꯁꯤꯅ ꯂꯥꯝꯕ ꯐꯪꯂꯤꯕ ꯄꯣꯠꯇꯤ ꯖꯣ ꯑꯩꯈꯣꯏꯒꯤ ꯅꯖꯔꯗ ꯂꯥꯛꯈ꯭ꯔꯕ, ꯑꯩꯈꯣꯏꯅ ꯎꯕ ꯐꯪꯈꯤꯕ ꯄꯣꯠꯁꯤꯡ ꯑꯗꯨꯒꯤ ꯃꯇꯥꯡꯗ ꯈꯟꯊꯕ ꯉꯝꯃꯤ, ꯑꯃꯁꯨꯡ ꯑꯩꯈꯣꯏꯅ ꯊꯦꯡꯅꯔꯨꯕ ꯄꯣꯠꯁꯤꯡꯒꯤ ꯃꯇꯥꯡꯗ ꯑꯩꯈꯣꯏ ꯈꯟꯊꯕ ꯉꯝꯃꯤ꯫ ꯖꯣ ꯑꯩꯈꯣꯏꯒꯤ ꯃꯥꯡꯗ ꯑꯃ ꯐꯥꯎꯕ ꯂꯥꯛꯇ꯭ꯔꯤꯕ ꯄꯣꯠꯇꯣ, ꯑꯗꯨꯒꯤ ꯃꯇꯥꯡꯗ ꯑꯩꯈꯣꯏ ꯏꯃꯦꯖꯤꯟ ꯇꯧꯕ ꯉꯝꯗꯦꯕ, ꯈꯟꯊꯕ ꯉꯝꯗꯦꯕ꯫ ꯑꯗꯨꯅ ꯑꯩꯈꯣꯏꯒꯤ ꯑꯀꯜꯁꯤꯁꯨ ꯂꯤꯃꯤꯇꯦꯗꯅꯤ꯫ ꯃꯍꯥꯛꯅ ꯒ꯭ꯌꯥꯟ ꯇꯥꯍꯜꯂꯤ ꯑꯩꯈꯣꯏꯗ, ꯁꯤ ꯊꯕꯛꯁꯤ ꯇꯧꯕ ꯌꯥꯏ, ꯁꯤ ꯊꯕꯛꯁꯤ ꯇꯧꯕ ꯌꯥꯗꯦ, ꯁꯤ ꯊꯕꯛꯁꯤꯅ ꯑꯐꯕꯅꯤ, ꯁꯤꯅ ꯐꯠꯇꯕꯅꯤ, ꯑꯃꯁꯨꯡ ꯑꯩꯉꯣꯟꯗ ꯁꯤ ꯇꯧꯕ ꯇꯥꯔꯒꯗꯤ ꯀꯔꯤ ꯑꯃꯥꯡꯕ ꯂꯥꯛꯀꯅꯤ, ꯀꯔꯤ ꯑꯇꯣꯡꯕ ꯂꯥꯛꯄꯅꯤ ꯍꯥꯏꯕꯅꯆꯤꯡꯕ ꯑꯩꯈꯣꯏꯗ ꯈꯟꯕꯒꯤ ꯁꯛꯇꯤ ꯑꯃ ꯑꯜꯂꯥꯍꯅ ꯄꯤꯔꯤ꯫ ꯇꯧꯕꯇꯕꯨ ꯁꯤꯁꯨ ꯈꯔ ꯆꯠꯂꯒ ꯃꯥꯒꯤ ꯂꯣꯏꯕ ꯅꯥꯏ꯫ ꯑꯗꯨꯒꯤ ꯂꯣꯏꯕ ꯅꯥꯏꯕ ꯄꯣꯠꯇꯣ ꯑꯩꯈꯣꯏꯒꯤ ꯑꯀꯜꯁꯤꯅ ꯈꯟꯊꯕꯗ ꯂꯣꯏꯈ꯭ꯔꯕ, ꯑꯗꯨꯒꯤ ꯃꯇꯨꯡꯒꯤ ꯄꯣꯠꯇꯣ ꯑꯜꯂꯥꯍ ꯇꯥꯂꯥꯅ ꯅꯕꯤꯒꯤ ꯖꯔꯤꯌꯥꯗꯒꯤ, ꯔꯁꯨꯜꯒꯤ ꯖꯔꯤꯌꯥꯗꯒꯤ ꯑꯩꯈꯣꯏꯗ ꯇꯥꯛꯍꯜꯂꯤꯑꯕ꯫ ꯔꯁꯨꯜ ꯑꯃꯁꯨꯡ ꯅꯕꯤ ꯑꯜꯂꯥꯍꯅ ꯊꯥꯔꯛꯂꯤꯕꯁꯤꯁꯨ ꯑꯜꯂꯥꯍꯒꯤ ꯔꯍꯃꯠꯅꯤ ꯍꯥꯏꯕ ꯑꯁꯦ ꯃꯁꯤꯗꯒꯤ ꯑꯩꯈꯣꯏ ꯈꯪꯕ ꯉꯝꯃꯤ꯫ ꯃꯔꯝ ꯀꯔꯤꯒꯤꯅꯣ ꯍꯥꯏ ꯃꯇꯝꯗ, ꯑꯩꯈꯣꯏꯒꯤ ꯋꯥꯈꯜꯅ ꯈꯛꯇ ꯈꯟꯊꯕ ꯃꯇꯝꯗꯗꯤ, ꯀꯔꯤꯒꯨꯝꯕ ꯔꯁꯨꯜ, ꯅꯕꯤ ꯑꯃ ꯐꯥꯎꯕ ꯗꯨꯅꯤꯌꯥꯗ ꯂꯥꯛꯇ꯭ꯔꯕ, ꯑꯜꯂꯥꯍꯅ ꯑꯩꯈꯣꯏꯗ ꯁꯤꯔꯐ ꯑꯀꯜ ꯈꯛꯇꯪ, ꯋꯥꯈꯜ ꯈꯛꯇꯪ ꯈꯟꯅꯉꯥꯏꯒꯤ ꯁꯛꯇꯤ ꯄꯤꯔꯒ ꯊꯥꯔꯛꯄ ꯇꯥꯔꯕꯗꯤ, ꯀꯔꯥꯏ ꯐꯥꯎꯕ ꯑꯩꯈꯣꯏ ꯈꯟꯕ ꯉꯝꯒꯅꯤ? ꯆꯠꯂꯣ, ꯑꯩꯈꯣꯏꯒꯤ ꯋꯥꯈꯜꯅ ꯂꯥꯝꯕ ꯐꯪꯕꯗ ꯗꯨꯅꯤꯌꯥꯗ ꯂꯩꯔꯤꯕ ꯍꯔ ꯅꯤꯖꯥꯝ ꯈꯨꯗꯤꯡꯃꯛ ꯑꯁꯤ, ꯗꯨꯅꯤꯌꯥꯗ ꯑꯣꯏꯔꯤꯕ ꯄꯣꯠ ꯈꯨꯗꯤꯡꯃꯛ ꯑꯁꯤ ꯃꯁꯥꯅ ꯑꯣꯇꯣꯃꯦꯇꯤꯀꯦꯂꯤ ꯑꯃꯠꯇ ꯑꯣꯏꯗꯦ꯫ ꯀꯣꯏ ꯚꯤ ꯆꯤꯖ ꯑꯃ, ꯄꯣꯠ ꯑꯃ ꯃꯥꯕꯨ ꯁꯦꯝꯕꯤꯅꯤꯡꯉꯥꯏꯒꯤ ꯑꯃ ꯂꯩꯔ ꯃꯇꯨꯡꯗ, ꯁꯦꯝꯂꯕ ꯃꯇꯨꯡꯗ ꯄꯣꯠꯇꯨ ꯋꯖꯨꯗꯇ ꯂꯥꯛꯄꯅꯤ ꯍꯥꯏꯕ ꯑꯁꯤ ꯑꯩꯈꯣꯏꯅ ꯈꯟꯊꯕꯗ ꯂꯥꯝꯕ ꯐꯪꯉꯤ꯫ ꯑꯗꯨꯅ ꯑꯩꯈꯣꯏ ꯈꯟꯊꯔꯅꯤ, ꯗꯨꯅꯤꯌꯥ ꯑꯁꯤ ꯀꯅꯥꯒꯨꯝꯕ ꯁꯦꯝꯕꯤꯕ ꯉꯝꯕ ꯑꯗꯨꯒꯨꯝꯕ ꯃꯤ ꯑꯃ ꯂꯩꯕꯒꯤ ꯁꯦꯝꯕꯤꯔꯤꯕꯗꯒꯤꯅꯤ ꯉꯁꯤ ꯗꯨꯅꯤꯌꯥ ꯑꯁꯤ ꯋꯖꯨꯗꯇ ꯂꯥꯛꯏꯁꯤ ꯑꯩꯈꯣꯏ ꯈꯟꯊꯕꯗ ꯂꯥꯝꯕ ꯐꯪꯒꯅꯤ꯫ ꯑꯗꯨꯒ ꯁꯦꯝꯕꯤꯅꯤꯡꯉꯥꯏꯒꯤ ꯄꯣꯠꯁꯤ ꯀꯔꯤꯒꯨꯝꯕ ꯄꯨꯔꯦ ꯅꯤꯖꯥꯝꯁꯤ ꯆꯂꯥꯏꯔꯒ ꯂꯩꯔꯤꯕ ꯑꯁꯤ ꯑꯃꯈꯛꯇꯅꯤ ꯍꯥꯏꯕ ꯑꯁꯤꯁꯨ ꯑꯩꯈꯣꯏ ꯋꯥꯈꯜꯗ ꯈꯟꯊꯕꯗꯗꯤ ꯂꯥꯝꯕ ꯐꯪꯕ ꯌꯥꯏꯑꯕ꯫ ꯀꯔꯤꯒꯤꯅꯣ ꯍꯥꯏ ꯃꯇꯝꯗ, ꯀꯔꯤꯒꯨꯝꯕ ꯄꯣꯠ ꯑꯃ, ꯅꯤꯖꯥꯝ ꯑꯃ ꯆꯂꯥꯏꯒꯦ ꯍꯥꯏꯕ ꯇꯥꯔꯒꯗꯤ, ꯃꯗꯨꯒꯤ ꯃꯄꯨ ꯑꯅꯤ ꯑꯍꯨꯝ ꯁꯨꯕ ꯇꯥꯔꯒꯗꯤ, ꯃꯈꯣꯏ ꯃꯁꯦꯟꯇ ꯌꯦꯠꯅꯔꯒ, ꯀꯅꯥꯒꯨꯝꯕꯅ ꯅꯣꯡ ꯇꯥꯍꯟꯕ ꯄꯥꯝꯒꯅꯤ, ꯀꯅꯥꯒꯨꯝꯕꯅ ꯅꯣꯡ ꯇꯥꯍꯟꯗꯕ ꯄꯥꯝꯒꯅꯤ, ꯀꯅꯥꯒꯨꯝꯕꯅ ꯑꯃ ꯄꯥꯝꯒꯅꯤ, ꯀꯅꯥꯒꯨꯝꯕꯅ ꯑꯃ ꯄꯥꯝꯒꯅꯤ꯫ ꯑꯗꯨ ꯃꯈꯣꯏ ꯃꯁꯦꯟꯇ ꯌꯦꯠꯅꯔꯒ ꯅꯤꯖꯥꯝꯗꯨ ꯗꯔꯍꯝ ꯕꯔꯍꯝ ꯑꯣꯏꯒꯅꯦꯕ꯫ ꯑꯗꯨ ꯇꯧꯕꯇꯕꯨ ꯑꯜꯂꯥꯍꯅ ꯖꯣ ꯆꯂꯥꯏꯔꯤꯕ ꯅꯤꯖꯥꯝꯁꯤꯗꯗꯤ ꯉꯁꯤ ꯐꯥꯎꯗ ꯑꯀꯥꯏꯕ ꯑꯃ ꯐꯥꯎꯕ ꯂꯩꯇꯦꯕ꯫ ꯅꯨꯃꯤꯠ ꯅꯨꯃꯤꯠ ꯃꯁꯥꯒꯤ ꯃꯐꯝꯗ ꯊꯣꯛꯏ, ꯊꯥ ꯃꯁꯥꯒꯤ ꯃꯇꯝꯗ ꯊꯣꯛꯏ, ꯈꯖꯤꯛ ꯐꯥꯎꯕ ꯍꯣꯡꯗꯣꯛ ꯍꯣꯡꯖꯤꯟ ꯅꯥꯏꯗꯅ ꯅꯤꯖꯥꯝ ꯑꯁꯤ ꯑꯗꯨꯛ ꯄꯔꯐꯦꯛ ꯇꯔꯤꯀꯥꯗ ꯆꯂꯥꯏꯔꯤꯕꯁꯦ, ꯃꯁꯤꯒꯤꯁꯤ ꯑꯜꯂꯥꯍ ꯑꯃꯈꯛꯇꯅꯤ ꯍꯥꯏꯕ ꯑꯁꯦ ꯃꯁꯤ ꯑꯩꯈꯣꯏꯒꯤ ꯋꯥꯈꯜꯅ ꯂꯥꯝꯕ ꯐꯪꯒꯅꯦꯕ꯫ ꯇꯧꯕꯇꯕꯨ ꯑꯩꯈꯣꯏ ꯑꯜꯂꯥꯍ ꯑꯃꯈꯛꯇꯨ ꯑꯗꯨꯗꯨꯒꯤ ꯏꯕꯥꯗꯠ ꯇꯧꯒꯗꯕꯅꯤ ꯍꯥꯏꯕ ꯑꯁꯦ ꯃꯁꯤꯁꯤ ꯇꯥꯛꯄꯤꯅꯤꯡꯉꯥꯏ ꯑꯃ ꯗꯔꯀꯥꯔ ꯑꯣꯏꯒꯅꯦꯕ꯫ ꯏꯕꯥꯗꯠ ꯀꯔꯝꯅ ꯇꯧꯒꯅꯤ ꯍꯥꯏꯕ ꯑꯁꯤꯁꯨ ꯇꯥꯛꯄꯤꯕ ꯑꯃ ꯗꯔꯀꯥꯔ ꯑꯣꯏꯒꯅꯦꯕ꯫ ꯁꯤꯔꯕ ꯃꯇꯨꯡꯗ ꯑꯩꯈꯣꯏꯒꯤ ꯄꯨꯟꯁꯤ ꯀꯔꯤ ꯑꯣꯏꯒꯅꯤ ꯍꯥꯏꯕ ꯑꯁꯤ ꯃꯁꯤ ꯑꯩꯈꯣꯏꯒꯤ ꯋꯥꯈꯜꯅ ꯂꯥꯝꯕ ꯐꯪꯉꯣꯏꯕ꯫ ꯃꯔꯝꯗꯤ ꯑꯩꯈꯣꯏꯅ ꯁꯤꯔꯨꯔꯒ ꯌꯦꯡꯉꯝꯃꯒ ꯑꯃꯨꯛꯀ ꯍꯜꯂꯛꯄ ꯅꯠꯇꯕꯅꯤꯅ, ꯑꯩꯈꯣꯏꯒꯤ ꯂꯩꯔꯤꯕ ꯃꯥꯍꯣꯜꯗ ꯍꯧꯖꯤꯛ ꯍꯧꯖꯤꯛ ꯎꯔꯤꯕ ꯃꯤꯠꯁꯦ, ꯁꯤꯁꯤꯅ ꯑꯩꯈꯣꯏꯒꯤ ꯋꯥꯈꯜꯅ ꯂꯥꯝꯕ ꯐꯪꯕꯗꯨ ꯈꯛꯇ ꯏꯃꯦꯖꯤꯟ ꯇꯧꯔꯒ, ꯑꯩꯈꯣꯏ ꯑꯗꯨꯃꯛ ꯂꯩꯔꯒ ꯑꯜꯂꯥꯍꯒꯤ ꯁꯨꯀ꯭ꯔꯤꯌꯥ ꯑꯗꯥ ꯀꯔꯝꯅ ꯇꯧꯒꯅꯤ, ꯑꯃꯗꯤ ꯑꯜꯂꯥꯍꯁꯤ ꯀꯔꯝꯕꯅꯣ, ꯑꯜꯂꯥꯍꯅ ꯗꯨꯅꯤꯌꯥꯁꯤ ꯀꯔꯝꯍꯥꯏꯅ ꯁꯦꯝꯃꯛꯈꯤ, ꯗꯨꯅꯤꯌꯥꯁꯤ ꯂꯣꯏꯕ ꯅꯥꯏꯒꯅꯤ ꯑꯃꯁꯨꯡ ꯀꯌꯥꯃꯠꯀꯤ ꯅꯨꯃꯤꯠ ꯑꯣꯏꯔꯛꯀꯅꯤ ꯍꯥꯏꯕꯅꯆꯤꯡꯕꯁꯤ ꯄꯨꯝꯅꯃꯛꯁꯤ ꯑꯩꯈꯣꯏꯒꯤ ꯑꯀꯜꯅ ꯂꯥꯝꯕ ꯐꯪꯗꯗꯅ ꯂꯩꯔꯝꯕ ꯄꯣꯠꯇꯣ, ꯑꯜꯂꯥꯍꯅ ꯑꯩꯈꯣꯏꯗ ꯃꯗꯨꯕꯨ ꯇꯥꯛꯄꯤꯅꯤꯡꯉꯥꯏꯒꯤꯗꯃꯛꯇ ꯅꯕꯤ ꯑꯃꯁꯨꯡ ꯔꯁꯨꯜ ꯀꯌꯥ ꯑꯜꯂꯥꯍ ꯇꯥꯂꯥꯅ ꯗꯨꯅꯤꯌꯥꯗ ꯊꯥꯕꯤꯔꯛꯄꯅꯦꯕ꯫ ꯑꯗꯨ ꯅꯕꯤ ꯑꯃꯁꯨꯡ ꯔꯁꯨꯜ ꯑꯜꯂꯥꯍꯅ ꯑꯩꯈꯣꯏꯒꯤꯗꯃꯛꯇ ꯊꯥꯕꯤꯔꯛꯂꯤꯕ ꯑꯁꯦ, ꯃꯁꯤꯁꯦ ꯑꯩꯈꯣꯏꯒꯤꯗꯃꯛꯇ ꯑꯆꯧꯕ ꯔꯍꯃꯠꯅꯦꯕ꯫ ꯀꯔꯤꯒꯨꯝꯕ ꯑꯜꯂꯥꯍꯅ ꯅꯕꯤ ꯔꯁꯨꯜ ꯊꯥꯔꯛꯑꯝꯗꯕ ꯇꯥꯔꯒꯗꯤ ꯑꯩꯈꯣꯏ ꯀꯌꯥꯃꯠꯀꯤ ꯃꯇꯥꯡꯗ ꯈꯪꯉꯣꯏꯕ, ꯑꯜꯂꯥꯍꯒꯤ ꯏꯕꯥꯗꯠ ꯀꯔꯝꯅ ꯇꯧꯒꯅꯤ ꯍꯥꯏꯕ ꯈꯪꯂꯝꯂꯣꯏꯕ, ꯑꯃꯁꯨꯡ ꯑꯜꯂꯥꯍꯁꯤ ꯀꯌꯥꯝ ꯌꯥꯝꯅ ꯆꯥꯎꯕꯒꯦ ꯍꯥꯏꯕ ꯑꯁꯤꯁꯨ ꯑꯩꯈꯣꯏ ꯈꯪꯂꯝꯂꯣꯏꯕ꯫ ꯑꯗꯣ ꯑꯜꯂꯥꯍꯅ ꯑꯩꯈꯣꯏꯗ ꯃꯁꯤ ꯈꯪꯍꯟꯅꯤꯡꯉꯥꯏꯒꯤꯗꯃꯛꯇ ꯊꯥꯔꯛꯄꯅꯤ꯫ ꯃꯁꯤ ꯑꯩꯈꯣꯏꯒꯤꯗꯃꯛꯇ ꯑꯆꯧꯕ ꯔꯍꯃꯠꯅꯦꯕ꯫ ꯑꯗꯨꯅ ꯔꯤꯁꯥꯂꯠꯀꯤ ꯕꯌꯥꯟ ꯇꯧꯔꯤꯕꯅꯦꯕ ꯑꯔ-ꯔꯍꯃꯥꯅꯤꯔ ꯔꯍꯤꯝꯁꯤꯁꯨ꯫ ꯑꯗꯨꯒ ꯑꯍꯨꯝꯁꯨꯕ ꯑꯀꯤꯗꯥ, ꯈ꯭ꯋꯥꯏꯒꯤ ꯃꯔꯨ ꯑꯣꯏꯕ ꯑꯀꯤꯗꯥ ꯑꯃꯅ ꯀꯔꯤꯅꯣ ꯍꯥꯏꯕ ꯃꯇꯝꯗ, ꯑꯜꯂꯥꯍ ꯇꯥꯂꯥꯅ ꯑꯩꯈꯣꯏꯕꯨ ꯗꯨꯅꯤꯌꯥꯗ ꯊꯥꯔꯛꯂꯤꯕ ꯑꯁꯤ ꯂꯤꯃꯤꯇꯦꯠ ꯇꯥꯏꯝ ꯈꯛꯀꯤꯅꯤ, ꯃꯇꯝ ꯈꯔ ꯈꯛꯀꯤꯅꯤ, ꯃꯁꯤ ꯂꯣꯏꯕ ꯅꯥꯏꯒꯅꯤ, ꯃꯁꯤ ꯂꯣꯏꯔꯕ ꯃꯇꯨꯡꯗ ꯑꯩꯈꯣꯏ ꯍꯧꯒꯠꯂꯒ ꯑꯃꯨꯛꯇꯪ ꯍꯤꯁꯥꯕ ꯄꯤꯔꯨꯒꯅꯤ, ꯖꯣ ꯗꯨꯅꯤꯌꯥꯗ ꯇꯧꯔꯤꯕ ꯈꯨꯗꯤꯡꯃꯛ ꯑꯁꯤꯒꯤ ꯍꯤꯁꯥꯕ ꯄꯤꯔꯨꯒꯅꯤ ꯍꯥꯏꯕ ꯑꯗꯣ ꯃꯗꯨꯗꯨꯒꯤ ꯕꯌꯥꯟ ꯇꯧꯔꯤꯕꯅꯦꯕ꯫ ꯇꯣ ꯅꯨꯡꯁꯤꯖꯔꯕ ꯍꯖꯔꯥꯠꯁꯤꯡ, ꯑꯜꯂꯥꯍ ꯇꯥꯂꯥꯅ ꯃꯐꯝꯁꯤꯗ ꯃꯥꯂꯤꯀꯤ ꯌꯧꯃꯤꯗꯗꯤꯟ, ꯔꯣꯖꯦ ꯖꯖꯥꯒꯤ ꯃꯥꯂꯤꯛ ꯍꯦ, ꯍꯥꯏꯕꯗꯤ ꯀꯌꯥꯃꯠꯀꯤ ꯅꯨꯃꯤꯠꯀꯤ ꯃꯄꯨꯅꯤꯅ ꯑꯜꯂꯥꯍꯅ ꯃꯐꯝꯁꯤꯗ ꯍꯥꯏꯕꯤꯔꯤ꯫ ꯃꯁꯤꯗ ꯑꯩꯈꯣꯏꯅ ꯈꯟꯊꯕ ꯌꯥꯕ ꯋꯥꯐꯝ ꯑꯃ, ꯑꯜꯂꯥꯍ ꯇꯥꯂꯥꯗꯤ ꯗꯨꯅꯤꯌꯥꯗ ꯂꯩꯔꯤꯕ ꯄꯣꯠ ꯈꯨꯗꯤꯡꯃꯛꯀꯤꯁꯨ ꯃꯄꯨꯅꯤ꯫ ꯗꯨꯅꯤꯌꯥ ꯑꯜꯂꯥꯍꯅ ꯁꯦꯝꯕꯅꯤ꯫ ꯑꯩꯈꯣꯏꯒꯤ ꯃꯤꯠꯅ ꯎꯔꯤꯕ ꯄꯣꯠ ꯈꯨꯗꯤꯡꯃꯛ ꯑꯜꯂꯥꯍꯅ ꯁꯦꯝꯕꯅꯤ꯫ ꯗꯨꯅꯤꯌꯥꯒꯤ ꯅꯤꯖꯥꯝ ꯑꯜꯂꯥꯍꯅ ꯆꯂꯥꯏꯕꯅꯤ, ꯕꯜꯀꯦ ꯄꯨꯔꯦ ꯀꯥꯏꯅꯥꯠꯀꯤ ꯅꯤꯖꯥꯝ ꯑꯜꯂꯥꯍꯅ ꯆꯂꯥꯏꯔꯤꯕꯅꯤ꯫ ꯗꯨꯅꯤꯌꯥꯒꯤ ꯃꯄꯥꯟꯗ ꯂꯩꯔꯤꯕ ꯅꯨꯃꯤꯠ, ꯊꯥ, ꯊꯋꯥꯟꯃꯤꯆꯥꯛ, ꯂꯩꯔꯤꯕ ꯄ꯭ꯂꯥꯅꯦꯠ ꯈꯨꯗꯤꯡꯃꯛ ꯑꯃꯗꯤ ꯖꯣ ꯑꯩꯈꯣꯏꯒꯤ ꯋꯥꯈꯜꯅ ꯂꯥꯝꯕ ꯐꯪꯗꯕꯤꯗ ꯂꯩꯈ꯭ꯔꯤꯕ ꯈꯨꯗꯤꯡꯃꯛ ꯑꯁꯤ ꯂꯣꯏꯅꯃꯛ ꯑꯁꯤꯒꯤ ꯃꯄꯨ ꯑꯜꯂꯥꯍꯅꯤ꯫ ꯇꯧꯕꯇꯕꯨ ꯑꯜꯂꯥꯍꯅ ꯃꯁꯤꯗ ꯔꯣꯖꯦ ꯖꯖꯥꯒꯤ ꯃꯥꯂꯤꯛꯅꯤ, ꯀꯌꯥꯃꯠꯀꯤ ꯅꯨꯃꯤꯠꯀꯤ ꯃꯄꯨꯅꯤ ꯍꯥꯏꯅ ꯑꯜꯂꯥꯍꯅ ꯃꯐꯝꯁꯤꯗ ꯄꯜꯂꯛꯂꯤꯁꯦ, ꯁꯤ ꯌꯥꯝꯅ ꯄꯣꯏꯟ ꯑꯣꯏꯕ ꯄꯣꯠꯅꯦꯕ꯫ ꯄꯣꯏꯟꯗꯨꯗꯤ ꯀꯔꯤꯅꯣ ꯍꯥꯏꯕ ꯃꯇꯝꯗ, ꯗꯨꯅꯤꯌꯥꯗ ꯑꯜꯂꯥꯍ ꯇꯥꯂꯥꯅ ꯏꯟꯁꯥꯟ ꯃꯤꯑꯣꯏꯕ ꯑꯩꯈꯣꯏꯗ ꯏꯈꯇꯤꯌꯥꯔ ꯈꯔ ꯄꯤꯔꯤꯑꯕ꯫ ꯃꯨꯀꯝꯃꯜ ꯇꯧꯔ ꯄꯔ ꯏꯈꯇꯤꯌꯥꯔꯗꯤ ꯀꯤꯁꯤ ꯏꯟꯁꯥꯟꯗ ꯄꯤꯗꯦ꯫ ꯇꯧꯕꯇꯕꯨ ꯏꯈꯇꯤꯌꯥꯔ ꯈꯔ ꯄꯤꯔꯤꯑꯕ, ꯑꯩꯈꯣꯏꯗ ꯇꯧꯕ ꯉꯝꯕꯒꯤ, ꯑꯩꯈꯣꯏꯗ ꯃꯄꯨ ꯑꯣꯏꯍꯜꯂꯤꯑꯕ꯫ ꯑꯥꯔꯖꯤ ꯇꯧꯔ ꯄꯔ ꯑꯩꯈꯣꯏ ꯃꯄꯨ ꯑꯣꯏꯕ ꯇꯥꯔꯒꯁꯨ, ꯉꯂꯞꯇꯪꯒꯤ ꯑꯣꯏꯕ ꯇꯥꯔꯒꯁꯨ, ꯁꯤꯒꯤ ꯂꯝꯁꯤ ꯀꯅꯥꯒꯤꯅꯣ ꯍꯥꯏꯕ ꯇꯥꯔꯒꯗꯤ, ꯁꯤꯒꯤ ꯂꯝꯁꯤ ꯐꯨꯂꯥꯅ ꯃꯤꯗꯨꯒꯤꯅꯤ, ꯁꯤꯒꯤ ꯄꯩꯁꯥꯁꯤ ꯀꯅꯥꯒꯤꯅꯣ, ꯁꯤꯒꯤ ꯄꯩꯁꯥꯁꯤ ꯐꯨꯂꯥꯅ ꯃꯤꯗꯨꯒꯤꯅꯤ, ꯁꯤꯒꯤ ꯄꯣꯠꯁꯤ ꯀꯅꯥꯒꯤꯅꯣ, ꯁꯤ ꯐꯨꯂꯥꯅ ꯃꯤꯗꯨꯒꯤꯅꯤ ꯍꯥꯏꯅ ꯃꯄꯨ ꯑꯃꯃꯝ ꯑꯣꯏꯍꯜꯂꯤꯑꯕ꯫ ꯑꯃꯁꯨꯡ ꯃꯄꯨ ꯑꯣꯏꯔꯤꯕ ꯃꯤꯗꯨꯅ ꯍꯥꯏꯔꯤꯕ ꯄꯣꯠꯇꯨꯒꯤ ꯁꯦꯟꯅꯕ ꯑꯃꯁꯨ ꯇꯧꯔꯤꯑꯕ꯫ ꯁꯤꯒꯤꯁꯤ ꯑꯜꯂꯥꯍꯅ ꯗꯨꯅꯤꯌꯥꯗ ꯑꯥꯔꯖꯤ ꯇꯧꯔ ꯄꯔ ꯏꯟꯁꯥꯟꯗ ꯃꯥꯂꯤꯛ ꯕꯅꯥꯏꯔꯤꯕ, ꯁꯦꯝꯂꯤꯕ ꯑꯁꯤꯒꯤꯁꯤ ꯍꯌꯦꯡ ꯀꯌꯥꯃꯠꯀꯤ ꯅꯨꯃꯤꯠꯇꯗꯤ ꯀꯣꯏ ꯏꯟꯁꯥꯟ ꯑꯃ ꯐꯥꯎꯕ, ꯀꯔꯤꯒꯨꯝꯕ ꯄꯣꯠ ꯑꯃ ꯐꯥꯎꯒꯤ ꯃꯄꯨ ꯑꯣꯏꯔꯔꯣꯏꯕ꯫ ꯑꯗꯨꯗꯨꯅꯦꯕ ꯃꯐꯝꯁꯤꯗ ꯑꯜꯂꯥꯍꯅ ꯕꯌꯥꯟ ꯇꯧꯅꯤꯡꯂꯤꯕ ꯑꯁꯤ꯫ ꯍꯥꯏꯕꯗꯤ ꯀꯌꯥꯃꯠꯀꯤ ꯅꯨꯃꯤꯠꯇ ꯀꯣꯏ ꯏꯟꯁꯥꯟ ꯀꯔꯤꯒꯨꯝꯕ ꯄꯣꯠ ꯑꯃ ꯐꯥꯎꯒꯤ ꯃꯄꯨ ꯑꯣꯏꯔꯔꯣꯏꯕ, ꯕꯜꯀꯦ ꯃꯥꯒꯤ ꯃꯁꯥꯗ ꯌꯥꯎꯔꯤꯕ ꯍꯔ ꯄꯥꯔꯠ ꯈꯨꯗꯤꯡꯃꯛꯇꯣ ꯑꯗꯨꯗꯨꯁꯨ ꯃꯥꯒꯤ ꯑꯣꯏꯔꯔꯣꯏꯕ꯫ ꯉꯁꯤ ꯗꯨꯅꯤꯌꯥꯗꯗꯤ ꯑꯩꯒꯤ ꯈꯨꯠ ꯑꯩꯅ ꯍꯥꯏꯒꯠꯀꯦ ꯍꯥꯏꯕ ꯃꯇꯝꯗ ꯈꯨꯠ ꯍꯥꯏꯒꯠꯄ ꯉꯝꯃꯤ, ꯈꯨꯠ ꯍꯥꯏꯊꯒꯦ ꯍꯥꯏꯕ ꯃꯇꯝꯗ ꯈꯨꯠ ꯍꯥꯏꯊꯕ ꯉꯝꯃꯤ, ꯑꯩꯅ ꯋꯥ ꯂꯣꯟꯒꯦ ꯍꯥꯏꯕ ꯃꯇꯝꯗ ꯑꯩꯒꯤ ꯏꯈꯇꯤꯌꯥꯔꯗ ꯂꯩꯕꯅꯤꯅ ꯑꯩꯅ ꯋꯥ ꯂꯣꯜꯂꯤ, ꯑꯩꯅ ꯋꯥ ꯂꯣꯜꯂꯣꯏꯒꯦ ꯍꯥꯏꯕ ꯃꯇꯝꯗ ꯑꯩ ꯇꯨꯃꯤꯟꯅ ꯂꯩꯕ ꯉꯝꯃꯤ꯫ ꯁꯤ ꯑꯩꯉꯣꯟꯗ ꯑꯜꯂꯥꯍꯅ ꯏꯈꯇꯤꯌꯥꯔ ꯈꯔ ꯄꯤꯔꯤꯑꯕ꯫ ꯑꯗꯨꯅꯕꯨꯅꯤ ꯑꯜꯂꯥꯍꯅ ꯗꯨꯅꯤꯌꯥꯗ ꯀꯅꯥꯒꯨꯝꯕ ꯃꯤꯅ ꯀꯅꯥꯒꯨꯝꯕ ꯃꯤ ꯑꯃꯗ ꯖꯨꯜꯃ ꯇꯧꯔꯦꯕ꯫ ꯖꯨꯜꯃ ꯇꯧꯕꯁꯤ ꯑꯜꯂꯥꯍꯅ ꯄꯥꯝꯗꯕ ꯊꯕꯛꯅꯦꯕ꯫ ꯇꯧꯕꯇꯕꯨ ꯇꯧꯍꯜꯂꯤꯑꯕ꯫ ꯃꯉꯣꯟꯗ ꯏꯈꯇꯤꯌꯥꯔ ꯄꯤꯕꯅꯤꯅ ꯃꯥꯒꯤ ꯏꯈꯇꯤꯌꯥꯔꯗꯨ ꯃꯥꯅ ꯁꯤꯖꯤꯟꯅꯔꯒ ꯖꯨꯜꯃ ꯑꯗꯨ ꯃꯥꯅ ꯇꯧꯕꯗꯨꯗ ꯑꯜꯂꯥꯍꯅ ꯇꯧꯍꯜꯂꯤꯑꯕ꯫ ꯃꯁꯤ ꯖꯨꯜꯃ ꯇꯧꯕꯁꯤ ꯑꯜꯂꯥꯍꯒꯤ ꯑꯄꯥꯝꯕꯗꯒꯤ ꯅꯠꯇꯦ꯫ ꯑꯜꯂꯥꯍꯅꯁꯨ ꯃꯉꯣꯟꯗ ꯄꯤꯔꯤꯕ ꯏꯈꯇꯤꯌꯥꯔꯗꯨ ꯃꯥꯅ ꯁꯤꯖꯤꯟꯅꯔꯒ ꯇꯧꯕꯅꯦꯕ, ꯑꯜꯂꯥꯍꯒꯤ ꯑꯄꯥꯝꯕꯗꯤ ꯅꯠꯇꯦꯕ꯫ ꯑꯗꯨ ꯃꯉꯣꯟꯗ ꯏꯈꯇꯤꯌꯥꯔ ꯈꯔ ꯄꯤꯈꯤꯕꯗꯨ, ꯃꯉꯣꯟꯗ ꯁꯤꯖꯤꯟꯅꯕꯒꯤ ꯇꯥꯟꯖꯥ ꯑꯃ ꯃꯉꯣꯟꯗ ꯄꯤꯔꯤꯕꯗꯣ, ꯑꯗꯨꯗꯨ ꯀꯌꯥꯃꯠꯀꯤ ꯅꯨꯃꯤꯠꯇꯗꯤ ꯃꯉꯣꯟꯗꯒꯤ ꯂꯣꯏꯅꯃꯛ ꯂꯧꯊꯣꯛꯈ꯭ꯔꯒꯅꯦꯕ꯫ ꯕꯜꯀꯦ ꯃꯥꯒꯤ ꯃꯁꯥꯗ ꯂꯩꯔꯤꯕ ꯄꯣꯠ ꯈꯨꯗꯤꯡꯃꯛꯇꯨ, ꯃꯥꯒꯤ ꯃꯈꯨꯠꯀꯤ, ꯃꯆꯤꯟꯒꯤ, ꯃꯅꯥꯀꯣꯡꯒꯤ, ꯃꯃꯤꯠꯀꯤ ꯂꯣꯏꯅꯃꯛꯀꯤ ꯏꯈꯇꯤꯌꯥꯔ ꯂꯧꯊꯣꯛꯈ꯭ꯔꯒꯅꯤ꯫ ꯁꯤꯔꯤꯐ ꯀꯅꯥ ꯈꯛꯀꯤ ꯏꯈꯇꯤꯌꯥꯔ ꯑꯣꯏꯒꯅꯤ? ꯑꯜꯂꯥꯍ ꯈꯛꯀꯤ ꯏꯈꯇꯤꯌꯥꯔ ꯑꯣꯏꯒꯅꯦꯕ꯫ ꯑꯜꯂꯥꯍ ꯈꯛꯇ ꯃꯄꯨ ꯑꯣꯏꯒꯅꯦꯕ ꯂꯣꯏꯅꯃꯛꯀꯤ꯫ ꯑꯗꯨꯗꯨꯅ ꯃꯐꯝꯁꯤꯗ ꯑꯜꯂꯥꯍꯅ ꯃꯥꯂꯤꯀꯤ ꯌꯧꯃꯤꯗꯗꯤꯟ ꯍꯥꯏꯔꯤꯕ ꯑꯁꯤ ꯋꯥꯍꯩꯁꯤ ꯄꯨꯔꯛꯂꯤꯕꯅꯦꯕ꯫ ꯑꯕ ꯑꯩꯈꯣꯏꯒꯤ ꯈꯣꯡꯒꯤꯁꯨ, ꯈꯨꯠꯀꯤꯁꯨ, ꯃꯤꯠꯀꯤꯁꯨ, ꯅꯥꯀꯣꯡꯒꯤꯁꯨ ꯂꯣꯏꯅꯃꯛꯀꯤ ꯃꯄꯨ ꯑꯜꯂꯥꯍꯅ ꯑꯣꯏꯈ꯭ꯔꯕꯅꯤꯅ, ꯀꯌꯥꯃꯠꯀꯤ ꯅꯨꯃꯤꯠꯇ ꯂꯦꯞꯄ ꯃꯇꯝꯗ ꯑꯩꯈꯣꯏꯒꯤ ꯆꯤꯟꯁꯤꯅ ꯑꯩꯒꯤ ꯈꯤꯂꯥꯐ ꯒꯋꯥꯍꯤ ꯄꯤꯔꯛꯑꯅꯦꯕ, ꯑꯩꯒꯤ ꯈꯨꯠꯁꯤꯅ ꯑꯩꯒꯤ ꯈꯤꯂꯥꯐꯇ ꯒꯋꯥꯍꯤ ꯄꯤꯔꯛꯑꯅꯦꯕ, ꯑꯩꯒꯤ ꯈꯣꯡꯁꯤꯅ ꯑꯩꯒꯤ ꯈꯤꯂꯥꯐꯇ ꯒꯋꯥꯍꯤ ꯄꯤꯔꯛꯑꯅꯦꯕ, ꯑꯩꯒꯤ ꯖꯃꯤꯟꯗꯨꯅ ꯑꯩꯒꯤ ꯈꯤꯂꯥꯐꯇ ꯒꯋꯥꯍꯤ ꯄꯤꯔꯛꯑꯅꯦꯕ꯫ ꯉꯁꯤꯗꯤ ꯑꯩꯒꯤ ꯏꯈꯇꯤꯌꯥꯔꯗ ꯂꯩꯕꯅꯤꯅ ꯑꯩꯒꯤ ꯆꯤꯟꯁꯤ ꯑꯩꯅ ꯑꯔꯥꯟꯕ ꯍꯥꯏꯔꯨꯔꯁꯨ ꯂꯣꯠꯁꯤꯜꯂꯒ ꯊꯝꯕ ꯉꯝꯃꯤꯑꯕ꯫ ꯑꯩꯒꯤ ꯈꯨꯠꯁꯤꯅ ꯑꯔꯥꯟꯕ ꯇꯧꯔꯨꯔꯁꯨ ꯑꯩꯒꯤ ꯈꯨꯠꯁꯤ ꯑꯗꯨꯝ ꯑꯩꯒꯤ ꯏꯈꯇꯤꯌꯥꯔꯗ ꯑꯩꯅ ꯊꯝꯃꯤꯑꯕ꯫ ꯀꯌꯥꯃꯠꯀꯤ ꯅꯨꯃꯤꯠꯇꯗꯤ ꯑꯩꯒꯤ ꯈꯨꯠꯁꯤꯅ ꯑꯩꯒꯤ ꯈꯤꯂꯥꯐꯇ, "ꯌꯥ ꯑꯜꯂꯥꯍ, ꯐꯨꯂꯥꯅ ꯃꯐꯝꯗꯨꯗꯒꯤ ꯃꯥꯅ ꯑꯔꯥꯟꯕ ꯄꯣꯠ ꯑꯃ ꯁꯤ ꯑꯩꯒꯤ ꯁꯤꯒꯤ ꯃꯇꯦꯡꯗꯒꯤ ꯃꯥꯅ ꯂꯧꯈꯤꯕꯅꯤ, ꯌꯥ ꯑꯜꯂꯥꯍ, ꯐꯨꯂꯥꯅ ꯃꯐꯝꯗꯨꯗ ꯃꯥꯅ ꯑꯩꯁꯤ ꯑꯔꯥꯟꯕ ꯃꯐꯝꯗ ꯁꯤꯖꯤꯟꯅꯈꯤꯕꯅꯦꯅ" ꯑꯩꯒꯤ ꯈꯨꯠꯁꯤꯅ ꯍꯌꯦꯡ ꯒꯋꯥꯍꯤ ꯄꯤꯔꯛꯑꯅꯦꯕ꯫ ꯑꯩꯒꯤ ꯈꯣꯡꯁꯤꯅ, "ꯌꯥ ꯑꯜꯂꯥꯍ, ꯃꯥꯅ ꯑꯩꯒꯤ ꯖꯔꯤꯌꯥꯗꯒꯤ ꯃꯐꯝꯗꯨꯗ ꯆꯠꯂꯒ ꯍꯥꯏꯔꯤꯕ ꯒꯨꯅꯥꯗꯨ ꯇꯧꯈꯤꯕꯅꯤꯅ" ꯑꯩꯒꯤ ꯈꯤꯂꯥꯐꯇ ꯒꯋꯥꯍꯤ ꯄꯤꯔꯛꯑꯅꯦꯕ꯫ ꯑꯩꯒꯤ ꯆꯤꯟꯅ, ꯑꯩꯒꯤ ꯀꯣꯛꯅ, ꯑꯩꯒꯤ ꯃꯤꯠꯅ, ꯑꯩꯒꯤ ꯅꯥꯀꯣꯡꯅ, ꯃꯈꯣꯏ ꯑꯩꯒꯤ ꯍꯔ ꯄꯥꯔꯠ ꯈꯨꯗꯤꯡꯃꯛꯁꯤꯗ ꯑꯜꯂꯥꯍꯅ ꯍꯥꯏꯕ ꯉꯝꯕꯒꯤ ꯁꯛꯇꯤꯗꯨ ꯍꯥꯞꯄꯅꯤ, ꯑꯗꯨꯒ ꯍꯥꯏꯍꯜꯂꯛꯑꯅꯦꯕ, ꯈꯤꯂꯥꯐ ꯒꯋꯥꯍꯤ ꯄꯤꯔꯛꯑꯅꯦꯕ꯫ ꯀꯅꯥꯒꯨꯝꯕ ꯃꯤ ꯑꯃ ꯐꯥꯎꯕ, ꯀꯔꯤꯒꯨꯝꯕ ꯑꯃ ꯐꯥꯎꯕ ꯀꯣꯏ ꯏꯈꯇꯤꯌꯥꯔ ꯑꯝꯇ ꯐꯪꯉꯔꯣꯏꯕ ꯀꯌꯥꯃꯠꯀꯤ ꯅꯨꯃꯤꯠꯇ꯫ ꯕꯁ ꯖꯣ ꯏꯟꯁꯥꯟ ꯑꯜꯂꯥꯍ ꯇꯥꯂꯥꯅ ꯃꯉꯣꯟꯗ ꯏꯈꯇꯤꯌꯥꯔ ꯄꯤꯕ ꯃꯤꯗꯨ, ꯑꯗꯨ ꯈꯛꯇꯪꯗꯤ ꯍꯥꯏꯕ ꯉꯝꯒꯅꯤ, ꯇꯧꯕ ꯉꯝꯒꯅꯤ꯫ ꯇꯧꯕꯇꯕꯨ ꯑꯜꯂꯥꯍꯒꯤ ꯏꯈꯇꯤꯌꯥꯔꯒꯤ ꯕꯒꯦꯔ ꯑꯜꯂꯥꯍꯅ ꯄꯤꯕ ꯅꯠꯇꯅ ꯀꯅꯥ ꯑꯃ ꯐꯥꯎꯅ ꯀꯔꯤ ꯑꯃ ꯐꯥꯎꯕ ꯏꯈꯇꯤꯌꯥꯔ ꯂꯩꯔꯔꯣꯏ꯫ ꯁꯤꯔꯤꯐ ꯑꯜꯂꯥꯍ ꯈꯛꯀꯤ ꯏꯈꯇꯤꯌꯥꯔ ꯂꯩꯔꯅꯤ꯫ ꯑꯗꯨꯅꯅꯤ ꯑꯜꯂꯥꯍꯅ ꯃꯐꯝꯁꯤꯗ ꯔꯣꯖꯦ ꯖꯖꯥꯒꯤ ꯀꯌꯥꯃꯠꯀꯤ ꯅꯨꯃꯤꯠꯀꯤ ꯃꯄꯨꯅꯤꯅ ꯑꯜꯂꯥꯍꯅ ꯃꯐꯝꯁꯤꯗ ꯍꯥꯏꯔꯤꯕꯁꯦ꯫ ꯅꯨꯡꯁꯤꯖꯔꯕ ꯍꯖꯔꯥꯠꯁꯤꯡ, ꯍꯥꯏꯔꯤꯕ ꯑꯥꯌꯥꯠ ꯑꯁꯤꯒꯤ ꯑꯁꯜ ꯃꯛꯁꯠꯇꯨꯗꯤ ꯑꯩꯈꯣꯏꯅ ꯈꯪꯉꯦ꯫ ꯑꯜꯂꯥꯍꯅ ꯃꯐꯝꯁꯤꯗ ꯃꯥꯂꯤꯛ ꯌꯧꯃꯤꯗꯗꯤꯟ ꯍꯥꯏꯔꯤꯕ ꯑꯥꯌꯥꯠꯁꯤ ꯄꯨꯔꯛꯑꯒ ꯀꯔꯤ ꯈꯪꯍꯟꯅꯤꯡꯂꯤꯕꯅꯣ ꯍꯥꯏꯕ ꯑꯗꯨꯒꯤ ꯃꯇꯥꯡꯗ꯫ ꯀꯌꯥꯃꯠꯀꯤ ꯅꯨꯃꯤꯠꯇ ꯀꯔꯤ ꯍꯥꯂꯠ ꯑꯣꯏꯒꯅꯤ ꯑꯃꯁꯨꯡ ꯀꯌꯥꯃꯠꯀꯤ ꯃꯌꯥꯗ ꯀꯔꯤ ꯀꯔꯤ ꯄꯣꯠ ꯂꯥꯛꯀꯅꯤ ꯑꯩꯈꯣꯏꯒꯤ ꯏꯃꯥꯡꯗ, ꯑꯃꯁꯨꯡ ꯑꯩꯈꯣꯏ ꯀꯌꯥꯃꯠꯀ ꯀꯌꯥꯝ ꯌꯥꯝꯅ ꯅꯛꯁꯤꯟꯅꯔꯕꯅꯣ ꯍꯥꯏꯕꯅꯆꯤꯡꯕ ꯃꯁꯤꯒꯤ ꯃꯇꯥꯡꯗ ꯌꯥꯝꯅ ꯁꯥꯡꯕ ꯇꯣꯄꯤꯛ ꯑꯃ ꯇꯣꯉꯥꯟꯅ ꯂꯩꯈ꯭ꯔꯒꯅꯤ꯫ ꯑꯗꯨꯅ ꯃꯁꯤꯒꯤ ꯃꯇꯥꯡꯗ ꯏꯟꯁꯥꯜꯂꯥ ꯃꯊꯪ ꯑꯃꯨꯛ ꯑꯩꯈꯣꯏ ꯈꯪꯃꯤꯟꯅꯁꯤ ꯏꯟꯁꯥꯜꯂꯥ꯫ ꯑꯜꯂꯥꯍ ꯇꯥꯂꯥꯅ ꯍꯥꯏꯈ꯭ꯔꯤꯕ ꯈꯖꯤꯛꯇꯪ ꯑꯁꯤꯗ ꯑꯩꯈꯣꯏ ꯒ꯭ꯌꯥꯟ ꯇꯥꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯃꯈꯥ ꯇꯥꯕꯗ ꯑꯇꯩ ꯂꯩꯔꯤꯕ ꯑꯥꯌꯥꯠꯁꯤꯡ, "ꯏꯌ꯭ꯌꯥꯀ ꯅഅꯕꯨꯗꯨ ꯋ ꯏꯌ꯭ꯌꯥꯀ ꯅꯁꯇꯥꯏꯟ, ꯏꯍꯗꯤꯅ ꯁꯤꯔꯥꯇꯜ ꯃꯨꯁꯇꯀꯤꯝ" ꯍꯥꯏꯕꯅꯆꯤꯡꯕ ꯁꯤꯁꯤꯡꯁꯤꯗ ꯑꯜꯂꯥꯍꯅ ꯀꯔꯤ ꯍꯥꯏꯅꯤꯡꯂꯤꯕꯅꯣ ꯑꯃꯁꯨꯡ ꯃꯁꯤꯗ ꯀꯔꯤ ꯃꯐꯍꯨꯝ ꯂꯣꯠꯂꯤꯕꯅꯣ ꯍꯥꯏꯕ ꯑꯗꯨꯒꯤ ꯃꯇꯥꯡꯗꯁꯨ ꯃꯊꯪ ꯃꯊꯪ ꯑꯩꯈꯣꯏ ꯏꯟꯁꯥꯜꯂꯥ ꯈꯪꯃꯤꯟꯅꯁꯤ꯫ ꯑꯜꯂꯥꯍ ꯇꯥꯂꯥꯅ ꯑꯃꯜꯒꯤ ꯄꯥꯡꯒꯜ ꯄꯤꯅꯕꯤꯕ ꯑꯣꯏꯁꯅꯨ꯫